ꯁꯖꯤꯅ ꯈꯣꯟꯕ ꯍꯩ ꯄꯥꯝꯕꯤ ꯑꯁꯤ ꯁꯖꯤꯅ ꯆꯥꯕ ꯍꯩ ꯄꯥꯝꯕꯤꯅꯤ ꯁꯦ ꯃꯌꯥꯝ ꯉꯁꯤꯗꯤ ꯋꯥ ꯌꯥꯜꯂꯒ ꯐꯤꯉꯥꯏꯔꯣꯛ ꯃꯆꯥ ꯑꯃ ꯁꯥꯕꯤꯒꯦ ꯑꯗꯨꯒꯤ ꯚꯤডিꯑꯣ ꯇꯧꯖꯔꯤꯕꯅꯤ ꯐꯤꯉꯥꯔꯣꯛ ꯍꯥꯏꯕꯁꯦ ꯐꯤꯉꯥꯔꯣꯛ ꯃꯆꯥ ꯍꯥꯏꯕꯁꯦ ꯀꯔꯝ ꯍꯥꯏꯅ ꯁꯥꯕ꯭ꯔꯥ ꯍꯥꯏꯕꯁꯦ ꯑꯩꯅ ꯚꯤডিꯑꯣꯗ ꯑꯗꯨꯝ ꯌꯦꯡꯕ ꯐꯪꯒꯅꯤ ꯄꯨꯡꯀꯥꯏ ꯀꯔꯤꯅ ꯁꯤꯅ ꯑꯃꯨꯛ ꯁꯤꯗ ꯑꯃꯨꯛ ꯂꯩꯔꯦ ꯌꯥꯡꯒꯤ ꯂꯤꯖꯥꯠ ꯑꯗꯨꯅ ꯐꯤꯉꯥꯔꯣꯛ ꯍꯥꯏꯕ ꯀꯩꯅꯣ ꯈꯨꯠꯁꯥ ꯍꯥꯏꯕꯁꯦ ꯀꯔꯝꯍꯥꯏꯅ ꯁꯥꯕ꯭ꯔꯥ ꯍꯥꯏꯕ ꯀꯥꯟꯗ ꯑꯗꯨ ꯚꯤডিꯑꯣꯗ ꯑꯗꯨꯝ ꯌꯦꯡꯕ ꯐꯪꯒꯅꯤ ꯑꯗꯨꯅ ꯍꯣꯔꯦꯟ ꯐꯤꯉꯥꯔꯣꯛꯁꯦ ꯑꯩꯅ ꯑꯗꯨꯝ ꯁꯥꯔꯅꯤ ꯑꯗꯨꯒꯤ ꯋꯥ ꯄꯥꯝꯕꯤ ꯑꯗꯨ ꯌꯥꯟꯕ ꯆꯠꯀꯦ ꯑꯗꯨꯅ ꯁꯤ ꯋꯥꯄꯥꯟꯕꯤꯁꯤ ꯌꯧꯗ꯭ꯔꯤ ꯍꯣꯔꯦꯟ ꯑꯗꯨꯝ ꯋꯥꯄꯥꯟꯕꯤ ꯌꯥꯜꯂꯒ ꯑꯗꯨꯗꯒꯤ ꯑꯩꯅ ꯐꯤꯉꯥꯔꯣꯛ ꯑꯗꯨ ꯁꯥꯕ ꯍꯧꯔꯅꯤ ꯑꯗꯨꯒꯤ ꯚꯤডিꯑꯣ ꯃꯊꯪ ꯑꯃꯨꯛ ꯆꯠꯊꯔꯁꯤ ꯑꯁꯤꯅꯤ ꯃꯌꯥꯝ ꯐꯤꯉꯥꯏꯔꯣꯛ ꯁꯥꯅꯉꯥꯏ ꯋꯥꯁꯦ ꯁꯣꯏꯔꯦ ꯁꯤꯈꯣꯏ ꯃꯌꯥꯝ ꯂꯩꯔꯦ ꯁꯤ ꯃꯔꯛꯇꯒꯤ ꯑꯄꯥꯝꯕ ꯑꯃ ꯈꯜꯂꯒ ꯐꯖꯕ ꯑꯃ ꯈꯜꯂꯒ ꯑꯩꯅ ꯌꯥꯜꯂꯅꯤ ꯑꯗꯨꯒ ꯀꯩꯅꯣ ꯐꯤꯉꯥꯏꯔꯣꯛ ꯃꯆꯥ ꯍꯥꯏꯕꯗꯣ ꯑꯩ ꯁꯥꯔꯒꯦ ꯑꯗꯨꯅꯤ ꯃꯌꯥꯝ ꯉꯁꯤ ꯁꯤ ꯀꯩꯅꯣꯗꯣ ꯋꯥ ꯌꯥꯟꯕꯗꯣ ꯁꯤꯅꯤꯇꯣ ꯁꯤ ꯋꯥꯗꯨ ꯌꯥꯜꯂꯒꯦ ꯑꯗꯨꯅ ꯐꯤꯉꯥꯏꯔꯣꯛ ꯁꯥꯅꯉꯥꯏ ꯌꯥꯟꯕꯅꯤ ꯁꯤ 상이 턱정아. ꯑꯁꯤ ꯁꯥꯡꯕꯁꯨ ꯗꯔꯀꯥꯔ ꯂꯩꯀꯣ ꯐꯤꯉꯥꯏꯔꯣꯛꯁꯦ ꯑꯗꯨꯗꯒꯤ ꯇꯦꯟꯕꯁꯨ ꯗꯔꯀꯥꯔ ꯑꯃꯨꯛ ꯂꯩꯌꯦ ꯐꯤꯉꯥꯏꯔꯣꯛ ꯁꯥꯕꯁꯦ ꯏꯟꯇꯝ ꯊꯨꯅꯤꯗꯅꯣ ꯍꯦ ꯇꯥꯔꯗꯟ ꯃꯟ ꯅꯪꯁꯦ ꯇꯥꯡꯉꯔꯤ ꯗꯥꯋꯥ ꯑꯁꯗꯁꯅꯣ ꯃꯁꯤꯅ ꯁꯥꯕꯒꯤ ꯄꯌꯥ ꯑꯣꯏꯒꯗꯧꯔꯤꯕꯅꯦꯕꯀꯣ ꯃꯥꯒꯤ ꯁꯥꯐꯝꯒꯤ ꯄꯌꯥ ꯑꯣꯏꯒꯗꯧꯔꯤꯕꯅꯤ ꯁꯤ ꯑꯣꯏꯔꯦ ꯃꯌꯥꯝ ꯍꯧꯖꯤꯛ ꯌꯥꯟꯈꯤꯕꯁꯦ ꯁꯤ ꯃꯈꯜ ꯃꯈꯜ ꯂꯩꯔꯦ ꯃꯥꯒꯤ ꯃꯈꯣꯡꯒꯤꯗꯃꯛꯁꯨ ꯌꯥꯎꯔꯦ ꯑꯗꯨ ꯃꯥꯒꯤ ꯈꯅꯤꯛꯀꯤꯗꯃꯛꯁꯨ ꯌꯥꯎꯔꯦ ꯁꯥꯕꯒꯤꯁꯨ ꯄꯌꯥ ꯑꯃꯨꯕꯒꯤꯗꯃꯛꯁꯨ ꯌꯥꯎꯔꯦꯀꯣ ꯁꯤ ꯑꯣꯏꯔꯦ ꯌꯥꯟꯈꯤꯕ ꯋꯥꯁꯦ ꯑꯗꯨꯗꯒꯤ ꯁꯤꯗꯒꯤ ꯄꯨꯔꯅꯤ ꯁꯤ ꯁꯝꯗ ꯍꯣꯏ ꯌꯥꯋꯥ ꯍꯣꯏ ꯁꯤ ꯁꯝꯗ ꯍꯥꯞꯄꯤꯅꯤꯀꯣ ꯑꯁꯨꯃꯥꯏꯅ ꯍꯥꯞꯄꯤꯔꯣ ꯋꯥ ꯄꯨꯕꯁꯦ ꯁꯝꯗ ꯄꯨꯕꯅ ꯍꯦꯟꯅ ꯅꯨꯡꯉꯥꯏꯌꯦ ꯁꯨꯃꯥꯏꯅ ꯁꯣꯏꯔꯗꯤ ꯌꯥꯝꯅ ꯄꯨꯕ ꯉꯝꯃꯤꯀꯣ ꯑꯩꯈꯣꯏꯅ ꯂꯦꯡꯕꯥꯟꯗ ꯄꯨꯕꯁꯦ ꯌꯥꯝꯅ ꯄꯨꯕ ꯉꯝꯗꯦ ꯁꯤ ꯑꯣꯏꯔꯗꯤ ꯋꯥꯁꯨ ꯋꯥꯗꯦ ꯀꯣꯛ ꯁꯝꯗ ꯑꯗꯨꯝ ꯄꯨꯔꯅꯤ ꯁꯤ
ꯃꯀꯣꯛꯇ ꯃꯨꯕ ꯖꯥꯠꯂ ꯃꯅꯨꯡꯗ ꯃꯨꯗꯦ ꯊꯃꯣꯏꯒꯤ ꯋꯥꯔꯤ ꯑꯃ ꯏꯔꯝꯂꯦꯀꯣ ꯋꯥꯔꯤꯁꯦ हेरा हे सन जाहै थे दौड़ चंपाई सी कꯩनोना खोंगना थमद्रसु सुमान थंबा याय माना अदुम कꯩनो तौरनी लोक लैरनी को से सिना सामिन्नाबै वारिसु कौरबरा कौजिन्थिबा कंलैचा सा काउबसु लैते नंबु असिनि मयाम तो नियालिबा वासे अदुना नेक्स्ट की ब्लॉग अमुक हौरसे अमुक हनबा कांदा अमुक लैरे मासे मागी मचा हौनङै सेमबा माले सि लैबाकसे येरुम मागी मरोम हौनङै अदु सेमबा माले सिसे लिजाने से मरोम को पोकनङै से ngasai lakpa कांदसु लै हनबा कांदा अमुक केन तो है नुपीदो वा पुरे चिंगी हवाई मतोनसु लैरमिन खरा हेकके होरेन कइनो सिंजुगा चानङै लो सिंजुगा मेटलगा चारदि अदुम हावबने सि चिंगी हवाई मतोननिको सिदो सोयरे मैम फिंगाइरोक साबा हौरगे पको से सिदा खाइगदो मैंने खाइरो मैंने खाइबिरो सुमाइना दिगिए सिसु कोनारने हाउनङै से सुमाइन तौरगा सेननीनसु यारने बहरन सिदा सेंजिन खिगनेबको मागी फिंगाइरो हाउनङैदो सांबदो मचाने आइन सागदोरबे सी सुमाइन खरा सांहनबियो हैरिबोंनि से हैरिबों पांबी युम मनाकता लैबा सिनी मयाम सुमाइन हाउगनी मयाम तो सिदगे पाकपा पाबदो अदुम येंबिरोबको सुमाइन तौबिरो अदगी तौबिरो थांग खितंग तो सुमाइन चावहनगनी सिदा अमुक तौबिरो
ꯁꯨꯃꯥꯏꯅ ꯂꯥꯛꯄꯤꯔꯣ ꯁꯨꯃꯥꯏꯅ ꯁꯦꯝꯒꯗꯕ ꯁꯤꯁꯦ ꯃꯌꯥꯏꯗ ꯄꯥꯍꯟꯕꯤꯕꯀꯣ ꯁꯤꯁꯦ ꯁꯨꯃꯥꯏꯅ ꯁꯦꯝꯒꯅꯦꯕꯀꯣ ꯑꯁꯤ ꯄꯩꯌꯥ ꯁꯤꯕ ꯍꯧꯔꯁꯦꯕꯀꯣ ꯁꯨꯃꯥꯏꯅ ꯁꯥꯕꯅꯤ ꯐꯤꯉꯥꯏꯔꯣꯛꯁꯦ ꯃꯌꯥꯝ ꯐꯤꯉꯥꯏꯔꯣꯛ ꯃꯆꯥꯅꯦꯕꯀꯣ ꯁꯨꯃꯥꯏꯅ ꯃꯅꯨꯡꯒꯤ ꯑꯃ ꯃꯄꯥꯟꯒꯤ ꯑꯃ ꯁꯨꯃꯥꯏꯅ ꯁꯥꯕꯅꯤ ꯃꯌꯦꯛ ꯍꯧꯕ ꯍꯧꯔꯅꯤ ꯁꯤꯗ ꯁꯨꯃꯥꯏꯅ ꯁꯥꯒꯠꯄꯅꯤ ꯁꯤꯗ ꯃꯥꯒꯤ ꯂꯥꯏꯟ ꯂꯩꯒꯅꯦꯕꯀꯣ ꯁꯤ ꯄꯩꯌꯥꯁꯦ ꯇꯣꯉꯥꯟꯅ ꯃꯀꯨ ꯑꯃ ꯍꯥꯞꯄꯅꯦꯕ ꯐꯤꯉꯥꯏꯔꯣꯛ ꯃꯆꯥ ꯁꯥꯕꯁꯦ ꯁꯤꯁꯦ ꯋꯥꯗꯤ ꯋꯥꯕꯅꯤꯀꯣ ꯁꯤ ꯊꯕꯛꯁꯨ ꯂꯥꯏꯕꯗꯤ ꯅꯠꯇꯕꯅꯤ ꯁꯤꯅ ꯂꯣꯏꯕ ꯅꯠꯇ꯭ꯔꯤ ꯃꯌꯥꯝ ꯂꯩꯔꯣꯏ ꯃꯈꯣꯡ ꯍꯥꯞꯄꯅꯤ ꯃꯀꯣꯛ ꯍꯥꯞꯄꯅꯤ ꯃꯈꯨꯝ ꯍꯥꯞꯄꯅꯤ ꯑꯗꯨꯒꯤꯅꯤ ꯐꯤꯉꯥꯏꯔꯣꯛꯁꯦ ꯀꯔꯝꯍꯥꯏꯅ ꯁꯥꯕ꯭ꯔꯥ ꯍꯥꯏꯕ ꯀꯥꯟꯗ ꯁꯤꯗ ꯍꯥꯞꯄꯒ ꯁꯥꯒꯅꯤ ꯁꯨꯃꯥꯏꯅꯀꯣ ꯁꯨꯃꯥꯏꯅ ꯇꯧꯕꯗꯤ ꯌꯥꯗꯦꯕ ꯁꯨꯃꯥꯏꯅ ꯁꯥꯕꯅꯦꯕ ꯈꯨꯕ꯭ꯂꯨꯗ ꯁꯤꯅꯤ ꯃꯌꯥꯝ ꯁꯤ ꯂꯣꯏꯒꯗꯧꯔꯦ ꯁꯤ ꯑꯔꯣꯏꯕꯗ ꯇꯣꯉꯥꯟꯅ ꯑꯃꯨꯛ ꯊꯥꯡꯒꯅꯤ ꯍꯧꯖꯤꯛ ꯃꯥꯒꯤ ꯀꯩꯅꯣ ꯂꯩꯔꯦꯀꯣ ꯁꯥꯏꯟꯕꯣꯜꯗꯣ ꯏꯁꯇꯥꯏꯜꯗꯣ ꯊꯣꯛꯈ꯭ꯔꯦꯀꯣ ꯍꯧꯖꯤꯛꯇꯤ ꯂꯣꯏꯕ ꯌꯥꯔꯦ ꯁꯤ ꯃꯈꯣꯡ ꯍꯥꯞꯂꯅꯤ ꯁꯤ ꯂꯣꯏꯔꯗꯤ ꯑꯗꯨꯗꯒꯤ ꯃꯈꯨꯝ ꯍꯥꯞꯅꯤꯡꯉꯥꯏ ꯇꯧꯔꯅꯤ ꯃꯌꯥꯝ ꯁꯨꯃꯛ ꯌꯧꯔꯦ ꯍꯧꯖꯤꯛ ꯁꯥꯕꯁꯦ ꯁꯤꯅꯤ ꯐꯤꯉꯥꯏꯔꯣꯛ ꯃꯆꯥ ꯁꯥꯕ ꯍꯧꯔꯤꯕꯁꯤꯀꯣ ꯁꯨꯃꯥꯏꯅ ꯍꯧꯔꯅꯤ ꯃꯅꯨꯡꯗ ꯁꯨꯃꯥꯏꯅ ꯂꯩꯔꯅꯤ ꯁꯤ ꯃꯈꯥꯗ ꯁꯨꯃꯥꯏꯅ ꯂꯩꯔꯅꯤ ꯁꯨꯃꯥꯏꯅ ꯄꯨꯟꯕꯤꯔꯅꯤ ꯁꯤ ꯑꯣꯏꯔꯦ ꯑꯁꯤꯗꯒꯤ ꯃꯈꯨꯝ ꯍꯥꯞꯄ ꯍꯧꯔꯅꯤ ꯁꯤꯗ ꯃꯥꯒꯤ ꯃꯈꯨꯝ ꯁꯨꯃꯥꯏꯅ ꯁꯥꯕꯅꯤ ꯑꯗꯨꯒ ꯍꯣꯔꯦꯟ ꯂꯣꯏꯕ ꯀꯥꯟꯗ ꯑꯃꯨꯛ ꯀꯥꯞꯄꯤꯔꯒꯦ ꯁꯤ ꯃꯣꯏ ꯃꯇꯝ ꯌꯥꯝ ꯆꯪꯕꯅꯤꯀꯣ ꯚꯤꯗꯤꯑꯣ ꯇꯧꯕꯁꯨ ꯌꯥꯝ ꯐꯔꯛ ꯇꯥꯕꯅꯤ ꯃꯣꯏꯒꯤꯗꯤ ꯃꯈꯜ ꯃꯈꯜ ꯁꯨꯔꯒ ꯀꯩꯅꯣ ꯇꯧꯕꯅꯤꯅ ꯊꯕꯛꯁꯦ ꯁꯤꯗꯁꯨ ꯍꯥꯞꯈꯤꯒꯅꯤ ꯁꯤꯗꯁꯨ ꯍꯥꯞꯀꯅꯤ ꯁꯤꯗꯁꯨ ꯑꯁꯤꯗꯁꯨ ꯑꯗꯨꯗ ꯁꯤꯗ ꯈꯨꯝꯗꯣꯛꯀꯅꯤ ꯃꯈꯨꯝ ꯑꯗꯨ ꯑꯣꯏꯔꯗꯤ ꯑꯗꯨꯝ ꯂꯣꯏꯔꯦ ꯁꯤ ꯃꯥꯒꯤ ꯀꯩꯅꯣ ꯂꯩꯕꯅꯤꯀꯣ ꯀꯂꯔꯗꯣ ꯃꯌꯦꯛꯇꯣ ꯁꯤꯅꯤ ꯑꯗꯨꯅꯤ ꯐꯤꯉꯥꯏꯔꯣꯛ ꯃꯆꯥ ꯑꯩꯅ ꯃꯆꯥ ꯁꯥꯕꯤꯕ ꯁꯤꯅꯤ ꯐꯤꯉꯥꯏꯔꯣꯛ ꯃꯆꯥ ꯍꯥꯏꯕ ꯌꯥꯝ ꯉꯁꯥꯏꯒꯤ ꯀꯩꯅꯣꯗꯣ ꯃꯈꯨꯝ ꯊꯝꯕꯤꯕꯗ ꯁꯨꯃꯥꯏꯅ ꯑꯃꯨꯛ ꯏꯟꯁꯤꯜꯂꯒ ꯃꯥꯒꯤ ꯅꯥꯠ ꯂꯧꯔꯒ ꯏꯟꯁꯤꯜꯂ ꯍꯣꯔꯦꯟ ꯃꯥꯒꯤ ꯃꯈꯨꯝ ꯑꯣꯏꯗꯣꯏꯅꯦꯕ ꯁꯤ ꯃꯌꯥꯝ ꯑꯁꯨꯃꯥꯏꯅ ꯍꯥꯞꯂꯒ ꯁꯤꯗ ꯄꯨꯟꯒꯅꯤ ꯁꯤꯗꯒꯤꯁꯨ ꯄꯨꯟꯒꯅꯤ ꯃꯅꯨꯡꯗ ꯋꯥ ꯑꯃ ꯆꯠꯂꯒ ꯆꯞꯂꯒꯀꯣ ꯑꯗꯣ ꯁꯤ ꯂꯧꯊꯣꯛꯄ ꯌꯥꯔꯦ ꯁꯤꯅ ꯃꯀꯣꯛ ꯑꯣꯏꯒꯗꯧꯔꯤꯕꯅꯦꯕ ꯑꯁꯨꯃꯥꯏꯅ ꯍꯣꯔꯦꯟ ꯁꯦꯝꯕꯤꯔꯒ ꯃꯥꯒꯤ ꯇꯨꯄꯤ ꯑꯣꯏꯍꯟꯒꯗꯧꯔꯤꯕꯅꯦꯕꯀꯣ ꯁꯤꯅ ꯇꯨꯄꯤ ꯑꯗꯨꯝ ꯑꯣꯏꯍꯟꯒꯗꯧꯔꯤꯕꯅꯦꯕ ꯑꯗꯨ ꯑꯣꯏꯔꯗꯤ ꯁꯤ ꯍꯥꯞꯄ ꯂꯣꯏꯔꯗꯤ ꯑꯗꯨꯝ ꯂꯣꯏꯔꯦ ꯐꯤꯉꯥꯏꯔꯣꯛꯁꯦ ꯑꯃꯨꯕ ꯃꯆꯥ ꯑꯃ ꯍꯥꯞꯈꯤꯒꯅꯤ ꯃꯌꯥꯝ ꯑꯁꯨꯃꯥꯏꯅ ꯁꯦꯝꯖꯤꯟꯒꯗꯕꯀꯣ ꯁꯤ ꯂꯣꯏꯒꯗꯧꯔꯤꯀꯣ ꯁꯤꯗꯒꯤ ꯑꯃꯨꯕ ꯍꯥꯞꯂꯅꯦꯕ ꯁꯤꯃ ꯂꯣꯏꯔꯗꯤ ꯂꯣꯏꯔꯦ ꯑꯁꯤꯅꯤ ꯃꯌꯥꯝ ꯃꯈꯨꯝ ꯍꯧꯔꯤꯁꯦ
ꯁꯤꯗ ꯑꯁꯨꯃꯥꯏꯅ ꯁꯥꯕꯤꯕꯀꯣ, ꯁꯨꯃꯥꯏꯅ ꯁꯥꯕꯤꯔꯒ ꯁꯤ ꯂꯣꯏꯔꯒ ꯑꯗꯨꯝ ꯈꯨꯝꯖꯤꯜꯂꯅꯤ ꯁꯨꯃꯥꯏꯅ. ꯍꯧꯖꯤꯛꯇꯤ ꯑꯗꯨꯝ ꯍꯧꯔꯦꯀꯣ ꯁꯤ ꯃꯈꯨꯝꯗꯣ. ꯁꯤ ꯃꯥꯒꯤ ꯁꯤ ꯂꯣꯏꯁꯤꯜꯂꯒꯦ. ꯃꯌꯥꯝ ꯑꯁꯤꯅꯤ ꯀꯛꯏꯁꯦ ꯃꯈꯨꯝ. ꯑꯁꯤꯗꯤ ꯈꯣꯞꯈꯤꯒꯗꯕꯅꯤꯀꯣ. ꯁꯤꯒꯤ ꯏꯁꯇꯥꯏꯜꯗ ꯍꯥꯞꯈꯤꯒꯅꯤ ꯃꯈꯨꯝꯗꯣ. ꯁꯤꯒꯤꯗꯣ ꯁꯨꯃꯥꯏꯅ ꯍꯥꯞꯂꯅꯦꯕ. ꯁꯣꯏꯔꯗꯤ ꯐꯤꯉꯥꯔꯣ, ꯗ ꯃꯔꯤꯡ ꯀꯥꯁꯇꯣꯝ ꯐꯤꯉꯥꯔꯣ. ꯃꯔꯤꯡꯒꯤ ꯑꯩꯈꯣꯏꯒꯤ ꯊꯥꯏꯅꯒꯤ ꯑꯍꯟꯁꯤꯡꯅ ꯐꯖꯅ ꯈꯨꯠꯁꯥ ꯍꯧꯔꯝꯕꯀꯣ. ꯑꯗꯨ ꯑꯩꯈꯣꯏꯁꯨ ꯑꯗꯨꯝ ꯍꯩꯍꯧꯈ꯭ꯔꯦ, ꯑꯗꯨꯝ ꯇꯝꯂꯛꯄꯒꯤꯀꯣ. ꯁꯤꯅꯤ. ꯁꯤꯗ ꯃꯈꯨꯝ ꯌꯥꯎꯗ꯭ꯔꯤ. ꯑꯃ ꯈꯣꯞꯈꯤꯒꯅꯤ ꯃꯊꯛꯀꯤꯗꯣ. ꯁꯤ ꯋꯥꯅ. ꯁꯤꯅꯤ ꯐꯤꯉꯥꯔꯣ ꯍꯥꯏꯕꯁꯦ. ꯍꯣꯏ ꯍꯧꯖꯤꯛ ꯈꯣꯞꯂꯗꯤ ꯄꯨꯔꯥ ꯂꯣꯏꯔꯦ. ꯁꯤꯅꯤ. ꯌꯨꯅꯤꯐꯣꯔꯝ ꯇꯧꯔꯦ ꯍꯧꯖꯤꯛꯇꯤ. ꯃꯌꯥꯝ ꯑꯁꯤ ꯇꯥꯜꯂꯤꯛꯅꯤꯀꯣ. ꯇꯥꯜꯂꯤꯛ ꯄꯩꯌꯥꯅꯦꯕ. ꯁꯤꯅ ꯈꯣꯞꯀꯗꯕꯅꯦꯕ. ꯁꯤ ꯇꯥꯜꯂꯤꯛꯅꯦꯕꯀꯣ. ꯁꯨꯃꯥꯏꯅ ꯄꯤꯛꯅ ꯆꯥꯡ ꯑꯃꯗꯀꯣ ꯁꯦꯝꯕꯤꯕ. ꯁꯤ ꯈꯦꯠꯄ ꯍꯩꯇ꯭ꯔꯗꯤ ꯑꯃꯨꯛ ꯂꯨꯕꯅꯦ. ꯁꯤꯅꯤ ꯃꯌꯥꯝ ꯑꯁꯨꯃꯥꯏꯅ ꯈꯣꯞꯄꯤꯒꯗꯕꯀꯣ. ꯈꯣꯞꯄꯁꯦ ꯁꯨꯃꯥꯏꯅ ꯈꯣꯞꯄꯤꯔꯣ. ꯁꯤꯗꯒꯤ ꯑꯃ ꯆꯤꯡꯁꯤꯜꯂꯅꯤ, ꯁꯤꯗꯒꯤ ꯑꯃ ꯍꯥꯞꯆꯤꯜꯂꯅꯤ. ꯁꯨꯃꯥꯏꯅ ꯇꯧꯕꯤꯔꯣ. ꯁꯤꯗꯒꯤ ꯑꯃꯨꯛ ꯀꯣꯠꯊꯣꯛꯀꯅꯤ, ꯁꯤꯗꯒꯤ ꯑꯃꯨꯛ ꯊꯤꯟꯒꯅꯤ. ꯁꯤ ꯑꯃꯈꯛꯇ ꯆꯦꯟꯕꯗꯁꯨ ꯌꯥꯝꯕꯅꯤꯀꯣ ꯊꯕꯛꯁꯦ. ꯁꯤꯗ ꯑꯃꯨꯛ ꯍꯧꯕꯤꯒꯁꯦ. ꯁꯨꯃꯥꯏꯅ ꯂꯧꯋꯣ. ꯁꯤꯗꯒꯤ ꯆꯤꯡꯁꯤꯜꯂꯣ, ꯁꯤꯗꯒꯤ ꯑꯃꯨꯛ ꯑꯁꯨꯃꯥꯏꯅ ꯇꯧꯋꯣ. ꯐꯤꯉꯥꯏꯔꯣ ꯈꯣꯞꯄꯁꯦ ꯍꯩꯇꯕꯁꯤꯡꯅꯗꯤ ꯈꯔ ꯀꯔꯝꯍꯥꯏꯅ ꯇꯧꯔꯤꯕꯅꯣ ꯍꯥꯏꯕꯁꯦ ꯉꯥꯎꯒꯅꯤ. ꯁꯤꯗꯩ ꯑꯃꯨꯛ ꯊꯤꯜꯂꯣ. ꯁꯤ ꯂꯣꯏꯒꯗꯧꯔꯦ. ꯁꯤ ꯂꯣꯏꯔꯗꯤ ꯑꯗꯨꯝ ꯇꯧꯔꯒꯦ. ꯂꯣꯏꯁꯤꯜꯂꯒ ꯑꯗꯨꯝ ꯃꯃꯤꯡ ꯊꯥꯕꯤꯔꯒ ꯑꯩꯅ ꯃꯣꯔꯅꯤꯡ ꯋꯥꯔ ꯃꯔꯤꯡ ꯍꯥꯏꯅ ꯊꯥꯕꯤꯔꯒ ꯑꯗꯨꯝ ꯊꯥꯈ꯭ꯔꯅꯤ. ꯍꯌꯦꯡ ꯀꯩꯅꯣꯗ ꯌꯣꯟꯕ ꯊꯥꯈ꯭ꯔꯅꯤ. ꯑꯗꯨꯅ ꯊꯥꯕ ꯃꯇꯝꯗ ꯃꯣꯔꯅꯤꯡ ꯋꯥꯔ ꯃꯔꯤꯡ ꯍꯥꯏꯕꯁꯦ ꯑꯩꯅ ꯍꯣꯔꯦꯟ ꯑꯁꯤꯗ ꯊꯥꯕꯤꯒꯅꯤ. ꯁꯤꯗꯀꯣ. ꯁꯤ ꯊꯥꯔꯒ ꯑꯁꯤ ꯍꯦꯛ ꯂꯩꯕ ꯃꯤꯁꯤꯡ ꯑꯗꯨ ꯅꯈꯣꯏꯒꯤ ꯗꯥꯎ ꯐꯖꯕꯁꯨ ꯑꯣꯏꯔꯣ, ꯑꯗꯨꯗꯒꯤ ꯂꯥꯏꯕꯛ ꯐꯕꯁꯨ ꯑꯣꯏꯔꯣ. ꯑꯗꯨꯒ ꯑꯩꯒꯤ ꯁꯕꯁꯀ꯭ꯔꯥꯏꯕꯁꯤꯡꯅ ꯂꯩꯕ ꯊꯦꯡꯅꯔꯗꯤ ꯀꯃꯦꯟꯗ ꯏꯕꯤꯔꯣ. ꯑꯩ ꯍꯣꯔꯦꯟ ꯑꯁꯤ ꯃꯃꯤꯡ ꯏꯕꯤꯒꯅꯤ. ꯁꯤ ꯑꯣꯏꯔꯦ. ꯁꯤꯗꯒꯤ ꯁꯨꯃꯥꯏꯅ ꯂꯣꯏꯁꯤꯜꯂꯅꯤ. ꯃꯁꯤ ꯐꯤꯉꯥꯔꯣꯛ ꯁꯥꯕꯁꯦ ꯑꯩ ꯍꯥꯟꯅꯒꯤ ꯍꯩꯌꯦꯀꯣ. ꯑꯗꯨꯝ ꯁꯥꯏ. ꯑꯗꯨꯕꯨ ꯊꯕꯛ ꯁꯪꯗꯕꯒꯤ ꯁꯨꯃꯥꯏꯅ ꯈꯣꯝꯂꯅꯤ. ꯁꯣꯏꯔꯗꯤ ꯂꯣꯏꯔꯦ. ꯐꯤꯉꯥꯔꯣꯛ ꯁꯤꯔꯦꯀꯣ. ꯃꯌꯥꯝꯁꯤ ꯃꯅꯨꯡꯗ ꯅꯣꯏ ꯑꯄꯥꯝꯕ ꯊꯝꯕ ꯌꯥꯔꯦ ꯂꯩꯔꯒ. ꯑꯗꯨꯒ ꯁꯤꯗ ꯑꯩ ꯃꯃꯤꯡ ꯊꯥꯕꯤꯔꯒꯦ. ꯑꯁꯤ ꯑꯩꯅ ꯑꯗꯨꯝ ꯃꯣꯏꯒꯤ ꯀꯩꯅꯣꯗ ꯊꯥꯔꯅꯤ, ꯂꯩꯕ ꯃꯤꯁꯤꯡꯗ. ꯇꯧꯔꯁꯦ. ꯀꯩꯅꯣꯁꯤꯗ ꯊꯥꯕꯤꯔꯒꯦ. ꯃꯣꯔꯅꯤꯡ ꯋꯥꯔ ꯃꯔꯤꯡ ꯍꯥꯏꯅꯀꯣ. ꯇꯧꯔꯀꯣ. ꯑꯁꯤꯗ ꯌꯦꯡꯕꯤꯔꯣꯀꯣ. ꯁꯤꯗ ꯌꯥꯗ꯭ꯔꯦ. MONING ꯃꯣꯔꯅꯤꯡ ꯋꯥꯔ ꯃꯔꯤꯡ MARING. ꯁꯤ ꯀꯔꯤꯒꯨꯝꯕ ꯑꯩꯅ ꯁꯤ ꯌꯣꯟꯈ꯭ꯔꯅꯦꯕꯀꯣ. ꯁꯤ ꯃꯣꯔꯅꯤꯡ ꯋꯥꯔ ꯃꯔꯤꯡ. ꯁꯤꯗꯤ ꯑꯩꯅ ꯁꯣꯏꯈ꯭ꯔꯦ. ꯁꯤ ꯃꯣꯔꯅꯤꯡ ꯋꯥꯔ ꯃꯔꯤꯡ ꯍꯥꯏꯅ ꯊꯥꯔꯝꯒꯅꯤ. ꯁꯤ ꯐꯤꯉꯥꯏꯔꯣꯛꯁꯦ ꯌꯧꯕ ꯀꯅꯥꯅ ꯈꯪꯉꯤ. ꯑꯗꯨ ꯑꯩꯒꯤꯗꯤ ꯑꯩꯒꯤ ꯌꯣꯟꯐꯝꯗ ꯑꯗꯨꯝ ꯊꯥꯈ꯭ꯔꯅꯤ. ꯑꯗꯨ ꯃꯈꯣꯏꯅ ꯑꯃꯨꯛꯀ ꯗꯨꯀꯥꯟꯗꯔ ꯀꯗꯥꯏꯗꯔ ꯑꯃꯨꯛ ꯌꯣꯜꯂꯅꯤ. ꯑꯗꯨ ꯌꯣꯟꯕ ꯃꯇꯝꯗ
ꯑꯁꯤ ꯍꯦꯛ ꯐꯪꯕꯁꯤꯡ ꯁꯤꯖꯤꯟꯅꯅꯤꯡꯉꯥꯏ ꯂꯩꯕ ꯃꯤꯁꯤꯡ ꯑꯗꯨꯝ ꯑꯁꯤꯗ ꯌꯦꯡꯉꯣ. ꯑꯁꯤ ꯍꯦꯛ ꯑꯩꯒꯤ ꯁꯕꯁꯀ꯭ꯔꯥꯏꯕꯔꯁꯤꯡꯅ ꯑꯁꯤ ꯂꯩꯕ ꯊꯦꯡꯅꯔꯗꯤ ꯑꯩꯉꯣꯟꯗ ꯀꯃꯦꯟ ꯇꯧꯕꯤꯔꯣ. ꯑꯗꯣ ꯑꯩꯅꯁꯨ ꯑꯁꯤ ꯂꯩꯕꯁꯤꯡ ꯑꯗꯨ ꯗꯥꯎ ꯐꯕꯁꯨ ꯑꯣꯏꯌꯣ, ꯄꯨꯟꯁꯤꯗꯒꯤ ꯍꯔꯥꯎ ꯅꯨꯡꯉꯥꯏꯅ ꯍꯤꯡꯕꯁꯨ ꯑꯣꯏꯁꯅꯨ ꯍꯥꯏꯅ ꯑꯁꯨꯃꯥꯏꯅ ꯑꯩꯅ ꯍꯥꯏꯖꯔꯤꯀꯣ. ꯑꯗꯣ ꯉꯁꯤꯒꯤ ꯚꯤꯗꯤꯑꯣꯁꯦ ꯁꯤ ꯑꯣꯏꯔꯦ. ꯁꯨꯃꯥꯏꯅ ꯂꯣꯏꯁꯤꯜꯂꯒꯦ ꯐꯤꯉꯥꯏꯔꯨꯛ ꯁꯥꯕꯒꯤ. ꯑꯗꯨꯅ ꯁꯤ ꯉꯁꯤꯗꯤ ꯑꯗꯨꯝ ꯊꯥꯈ꯭ꯔꯅꯤ ꯑꯩꯅꯀꯣ. ꯅꯨꯡꯁꯨ ꯅꯨꯡꯁꯤꯌꯦ. ꯑꯗꯣ ꯑꯃꯨꯛ ꯃꯅꯨꯡꯗ ꯑꯩꯅ ꯃꯃꯤꯡ ꯊꯥꯕꯤꯔꯦ. ꯑꯁꯤ ꯍꯦꯛ ꯊꯦꯡꯅꯕ ꯃꯤꯁꯤꯡ ꯑꯗꯨ ꯀꯃꯦꯟꯗ ꯏꯕꯤꯔꯣ. ꯑꯗꯣ ꯚꯤꯗꯤꯑꯣꯁꯦ ꯁꯨꯃꯥꯏꯅ ꯂꯣꯏꯁꯤꯜꯂꯒꯦ. ꯕꯥꯏ ꯕꯥꯏ.